ꯑꯩꯈꯣꯏꯒꯤ ꯌꯨꯅꯤꯌꯟ ꯑꯁꯤ 2010ꯒꯤ ꯗꯤꯁꯦꯝꯕꯔꯒꯤ ꯇꯥꯡ 11ꯗ ꯋꯥꯔꯀꯤꯡ ꯋꯨꯃꯦꯟ ꯐꯣꯔꯝ ꯃꯅꯤꯄꯨꯔꯅ ꯑꯩꯈꯣꯏ ꯒꯥꯏꯗ ꯇꯧꯕꯤꯗꯨꯅ ꯁꯦꯝꯈꯤꯕ ꯑꯗꯨꯒꯨꯝꯕ ꯑꯩꯈꯣꯏ ꯌꯨꯅꯤꯌꯟꯅꯤ꯫ ꯍꯥꯏꯔꯤꯕ ꯌꯨꯅꯤꯌꯟ ꯑꯁꯤꯒꯤ ꯔꯦꯖꯤꯁꯇꯥꯔ ꯅꯝꯕꯔꯅ 724 2010, under Registrar Trade Union, Government of Manipur ꯍꯥꯏꯗꯅ ꯑꯩꯈꯣꯏ ꯂꯩꯖꯕ ꯑꯗꯨꯒꯨꯝꯕ ꯅꯝꯕꯔꯅꯤ꯫ ꯍꯥꯏꯔꯤꯕ ꯌꯨꯅꯤꯌꯟ ꯑꯁꯤ ꯅꯦꯁꯅꯦꯜ ꯐꯦꯗꯔꯦꯁꯟ ꯑꯣꯐ ꯑꯁꯥ ꯋꯥꯔꯀꯔꯗ ꯑꯦꯐꯤꯂꯦꯠ ꯇꯧꯏ ꯑꯃꯗꯤ ꯑꯣꯜ ꯏꯟꯗꯤꯌꯥ ꯇ꯭ꯔꯦꯗ ꯌꯨꯅꯤꯌꯟ ꯀꯣꯡꯒ꯭ꯔꯦꯁꯇꯁꯨ ꯑꯦꯐꯤꯂꯦꯠ ꯇꯧꯖꯩ꯫ ꯌꯨꯅꯤꯌꯟ ꯑꯁꯤꯅ ꯉꯁꯤ ꯐꯥꯎꯕꯗ ꯑꯁꯥ ꯋꯥꯔꯀꯔꯁꯤꯡꯒꯤ ꯌꯥꯏꯐꯅꯕ ꯃꯈꯜ ꯃꯈꯥ ꯀꯌꯥꯒꯤ ꯗꯤꯃꯥꯟ ꯀꯌꯥ ꯇꯥꯟꯗꯨꯅ ꯂꯥꯛꯏ꯫ ꯂꯣꯏꯅꯅ ꯍꯥꯏꯔꯤꯕ ꯗꯤꯃꯥꯟꯁꯤꯡ ꯑꯁꯤ ꯁꯦꯟꯇ꯭ꯔꯦꯜ ꯒꯚꯔꯟꯃꯦꯟꯗ ꯇꯥꯟꯕ ꯗꯤꯃꯥꯟ ꯑꯃꯗꯤ ꯁ꯭ꯇꯦꯠ ꯒꯚꯔꯟꯃꯦꯟꯗ ꯇꯥꯟꯕ ꯗꯤꯃꯥꯟ ꯇꯣꯉꯥꯟ ꯇꯣꯉꯥꯟꯅ ꯁꯨꯃꯥꯏꯅ ꯈꯥꯏꯗꯣꯛꯇꯨꯅ ꯈꯣꯡꯖꯪ ꯀꯌꯥ ꯆꯪꯁꯤꯟꯈ꯭ꯔꯦ꯫ ꯑꯗꯨꯒ ꯁ꯭ꯇꯦꯠꯀꯤ ꯑꯣꯏꯅ ꯑꯩꯈꯣꯏꯒꯤ ꯁ꯭ꯇꯦꯠ ꯁꯤꯌꯥꯔ ꯍꯥꯏꯗꯅ 1000 ꯄꯔ ꯑꯁꯥ ꯄꯔ ꯃꯟꯇ ꯄꯤꯕꯤꯒꯅꯤ ꯍꯥꯏꯗꯅ ꯑꯩꯈꯣꯏ ꯉꯁꯤꯃꯛ ꯄꯥꯜꯂꯤꯕ ꯁ꯭ꯇꯦꯠ ꯑꯁꯤꯒꯤ ꯏꯀꯥꯏ ꯈꯨꯝꯅꯖꯔꯤꯕ ꯑꯣꯅꯔꯦꯕꯜ CMꯅ ꯑꯩꯈꯣꯏ ꯑꯦꯁꯦꯝꯕ꯭ꯂꯤꯒꯤ ꯐ꯭ꯂꯣꯔꯗ ꯂꯥꯎꯊꯣꯛꯄꯤꯈꯤꯗꯅ ꯑꯩꯈꯣꯏ ꯊꯥ 5ꯒꯤ ꯁ꯭ꯇꯦꯠ ꯁꯤꯌꯥꯔ ꯑꯩꯈꯣꯏ ꯐꯪꯕ ꯍꯧꯈ꯭ꯔꯦ꯫ ꯂꯣꯏꯅꯅ ꯌꯨꯅꯤꯐꯣꯔꯝ ꯃꯅꯤ ꯑꯩꯈꯣꯏ ꯊꯥ 6 6 ꯈꯨꯗꯤꯡꯒꯤ ꯑꯩꯈꯣꯏ ꯄꯥꯔꯁꯣꯅꯦꯜ ꯑꯦꯀꯥꯎꯟꯗ ꯍꯥꯞꯄꯤꯌꯨ ꯍꯥꯏꯕ ꯗꯤꯃꯥꯟꯁꯦ ꯇꯧꯖꯈꯤꯕꯅ ꯃꯔꯝ ꯑꯣꯏꯔꯒ ꯑꯩꯈꯣꯏ ꯍꯟꯗꯛꯀꯤ ꯑꯩꯈꯣꯏ 700ꯁꯦ ꯑꯩꯈꯣꯏ ꯄꯥꯔꯁꯣꯅꯦꯜ ꯑꯦꯀꯥꯎꯟꯗ ꯆꯪꯉꯒ ꯃꯥ ꯃꯥꯒꯤ ꯑꯩꯈꯣꯏꯒꯤ ꯌꯥꯗꯅ ꯂꯩꯕ ꯑꯩꯈꯣꯏꯒꯤ ꯌꯨꯅꯤꯐꯣꯔꯝ ꯇꯨꯗꯅ ꯑꯩꯈꯣꯏ ꯂꯣꯏꯖꯈ꯭ꯔꯦ꯫ ꯑꯗꯨꯒꯤ ꯃꯇꯨꯡꯗ ꯁꯦꯟꯇ꯭ꯔꯦꯜ ꯒꯚꯔꯟꯃꯦꯟꯗ ꯇꯥꯟꯕ ꯗꯤꯃꯥꯟꯗ ꯑꯩꯈꯣꯏꯅ employee of central government rupees 18,000 per month ꯄꯤꯕꯤꯌꯨ ꯍꯥꯏꯕꯁꯦ ꯄꯤꯕ ꯄꯤꯗꯕ ꯑꯩꯈꯣꯏ ꯈꯪꯗꯦ꯫ ꯑꯩꯈꯣꯏ ꯄꯤꯕꯤꯌꯨ ꯍꯥꯏꯕ ꯗꯤꯃꯥꯟꯁꯦ ꯑꯩꯈꯣꯏ ꯃꯇꯝ ꯈꯨꯗꯤꯡꯃꯛꯇ ꯇꯥꯟꯗꯨꯅ ꯂꯥꯛꯏ꯫ ꯑꯦꯝꯄ꯭ꯂꯣꯌꯤ ꯄꯤꯗ꯭ꯔꯤꯉꯩꯗ ꯏꯟꯁꯦꯟꯇꯤꯞ ꯍꯦꯟꯒꯠꯂꯨ ꯍꯥꯏꯕꯒꯤ ꯗꯤꯃꯥꯟꯁꯨ ꯑꯩꯈꯣꯏ ꯇꯥꯟꯗꯨꯅ ꯂꯥꯛꯏ꯫ ꯍꯧꯈꯤꯕ ꯆꯍꯤ ꯈꯔꯗ ꯑꯩꯈꯣꯏ 1000 ꯄꯔ ꯃꯟꯇ ꯑꯩꯈꯣꯏꯒꯤ ꯁ꯭ꯇꯦꯠ ꯏꯟꯁꯦꯟꯇꯤꯞ ꯑꯣꯏꯅ ꯐꯪꯉꯒ ꯂꯩꯔꯝꯃꯤ꯫ ꯑꯗꯨꯕꯨ ꯑꯩꯈꯣꯏꯅ ꯁꯦꯟꯇ꯭ꯔꯦꯜ ꯑꯃꯗꯤ ꯁꯦꯟꯇ꯭ꯔꯦꯜꯗ ꯑꯩꯈꯣꯏ ꯗꯤꯃꯥꯟ ꯀꯌꯥ ꯇꯥꯟꯗꯅ ꯑꯩꯈꯣꯏꯁꯤ ꯉꯁꯤ ꯑꯩꯈꯣꯏꯒꯤ ꯇꯣꯉꯥꯟ ꯇꯣꯉꯥꯟꯕ ꯀꯦꯇꯒꯔꯤꯗ ꯑꯩꯈꯣꯏꯒꯤ ꯑꯁꯥ ꯑꯃꯒꯤ ꯑꯩꯈꯣꯏꯒꯤꯅ ꯇꯧꯖꯔꯤꯕ ꯑꯩꯈꯣꯏꯒꯤ ꯀꯦꯇꯒꯔꯤ ꯃꯌꯥꯝꯗꯨꯒꯤ ꯄꯨꯟꯁꯤꯜꯂꯀꯥꯟꯗ ꯑꯩꯈꯣꯏ ꯂꯨꯄꯥ 2000 ꯄꯔ ꯃꯟꯇ ꯑꯩꯈꯣꯏꯒꯤ ꯑꯣꯏꯅ ꯏꯟꯁꯦꯟꯇꯤꯞ ꯐꯪꯗꯅ ꯂꯩꯔꯦ꯫ ꯄ꯭ꯂꯁ ꯑꯩꯈꯣꯏꯒꯤ ꯁ꯭ꯇꯦꯠ ꯁꯤꯌꯥꯔ ꯑꯣꯏꯅ ꯑꯣꯅꯔꯦꯕꯜ CMꯅ ꯍꯥꯞꯄꯤꯔꯤꯕ 1000ꯗꯨꯒ ꯄ꯭ꯂꯁ ꯇꯧꯔꯒ ꯑꯩꯈꯣꯏ 3000ꯁꯦ ꯑꯩꯈꯣꯏ ꯐꯪꯉꯒ ꯂꯩꯔꯦ꯫ ꯑꯇꯣꯞ ꯑꯇꯣꯞꯄ ꯁ꯭ꯇꯦꯠꯁꯤꯡꯗ ꯑꯩꯈꯣꯏꯅ ꯍꯥꯏꯗꯤ ꯌꯨꯅꯤꯌꯟ ꯄꯨꯜꯂꯨꯕꯒꯤ ꯃꯇꯨꯡ ꯏꯟꯅ ꯑꯣꯜ ꯏꯟꯗꯤꯌꯥ ꯑꯁꯥ ꯐꯦꯗꯔꯦꯁꯟꯗꯁꯨ ꯑꯩꯈꯣꯏ ꯑꯦꯐꯤꯂꯦꯠ ꯇꯧꯕꯅꯤꯅ ꯑꯇꯣꯞꯄ ꯁ꯭ꯇꯦꯠꯇ ꯀꯅꯥꯅ ꯀꯔꯤ ꯍꯦꯟꯅ ꯐꯪꯉꯤ ꯍꯥꯏꯕꯒꯤ ꯄꯣꯠꯁꯦ ꯑꯩꯈꯣꯏꯒꯤ ꯃꯤꯇꯤꯡ ꯈꯨꯗꯤꯡꯃꯛꯇ ꯆꯠꯃꯤꯟꯅꯗꯅ ꯑꯗꯨꯒꯨꯝꯕ ꯀꯌꯥꯗꯣ ꯇꯥꯔꯨꯔꯀꯥꯟꯗ ꯃꯈꯣꯏꯒꯤ ꯔꯤꯐꯔꯦꯟꯁ ꯂꯧꯔꯒ ꯑꯩꯈꯣꯏ ꯃꯇꯝ ꯃꯇꯝꯒꯤ ꯑꯣꯏꯕ ꯒꯃꯦꯟꯗ ꯑꯩꯈꯣꯏ ꯇꯥꯜꯂꯒ ꯍꯧꯖꯤꯛ ꯐꯥꯎꯕꯗ ꯂꯥꯛꯏ꯫ ꯑꯗꯨꯕꯨ ꯇꯥꯜꯂꯤꯕ ꯃꯌꯥꯝꯗꯨꯒꯤ ꯃꯅꯨꯡꯗ ꯑꯩꯈꯣꯏ ꯁ꯭ꯇꯦꯠ ꯁꯤꯌꯥꯔ ꯑꯃꯅ ꯇꯁꯦꯡꯅ 1000 ꯐꯪꯕꯁꯤꯃ ꯑꯣꯏꯔꯦ꯫ ꯑꯗꯨꯒ ꯑꯩꯈꯣꯏ ꯌꯨꯅꯤꯐꯣꯔꯝ ꯃꯅꯤ ꯑꯃ ꯆꯪꯉꯦ꯫ ꯂꯣꯏꯅꯅ ꯑꯩꯈꯣꯏ 1000 ꯐꯪꯉꯝꯕꯗꯒꯤ 2000 ꯑꯩꯈꯣꯏꯒꯤ ꯏꯟꯁꯦꯟꯇꯤꯞꯁꯦ ꯍꯦꯟꯒꯠꯂꯦ꯫ ꯑꯁꯨꯃꯥꯏꯅ ꯐꯪꯉꯒ ꯆꯠꯊꯔꯛꯇꯅ ꯑꯩꯈꯣꯏꯒꯤ ꯃꯇꯝꯒꯤ ꯃꯇꯨꯡ ꯏꯟꯅ ꯑꯩꯈꯣꯏꯒꯤ ꯌꯨꯅꯤꯌꯟꯁꯦ ꯌꯥꯝ ꯃꯄꯨꯡ ꯐꯥꯕ ꯌꯨꯅꯤꯌꯟ ꯑꯃ ꯑꯣꯏꯅ ꯆꯪꯗꯅ ꯍꯧꯖꯤꯛ ꯂꯩꯖꯔꯤ꯫ ꯑꯗꯨꯕꯨ ꯏꯈꯪ ꯈꯪꯍꯧꯗꯅ ꯃꯔꯛꯁꯤꯗ ꯏꯟꯚꯥꯏꯇꯤꯁ ꯀꯥꯔꯗ ꯑꯃ ꯑꯩꯈꯣꯏ ꯑꯁꯥꯁꯤꯡꯗ ꯐꯪꯖꯩ꯫ ꯍꯥꯏꯔꯤꯕ ꯏꯟꯚꯥꯏꯇꯤꯁ ꯀꯥꯔꯗ ꯑꯁꯤ ꯑꯩꯈꯣꯏꯒꯤ ꯏꯔꯥꯕꯣꯠ ꯚꯕꯟ ꯀꯝꯄ꯭ꯂꯦꯛꯁ ꯏꯝꯐꯥꯜ ꯍꯥꯏꯕ ꯃꯐꯝ ꯑꯃꯗ ꯑꯩꯈꯣꯏꯒꯤ ꯑꯁꯥꯒꯤ ꯑꯣꯏꯕ ꯃꯤꯇꯤꯡ ꯑꯃ ꯇꯧꯒꯅꯤ ꯍꯥꯏꯕ ꯑꯩꯈꯣꯏꯒꯤ ꯀꯩꯅꯣ ꯑꯃ, ꯀꯥꯔꯗ ꯑꯃ ꯐꯪꯉꯤ꯫ ꯑꯗꯨꯁꯨ ꯑꯩꯈꯣꯏꯒꯤ ꯑꯣꯜ ꯃꯅꯤꯄꯨꯔ ꯑꯁꯥ ꯋꯥꯀꯔꯒꯤ ꯌꯥꯝ ꯇꯁꯦꯡ ꯇꯁꯦꯡ ꯂꯩꯔꯤꯕ ꯑꯩꯈꯣꯏꯅ ꯄꯥꯏꯖꯔꯤꯕ ꯂꯦꯇꯔ ꯍꯦꯗ ꯑꯁꯤꯗ ꯏꯔꯤꯕ ꯑꯩꯈꯣꯏꯒꯤ ꯔꯦꯖꯤꯁꯇꯥꯔ ꯅꯝꯕꯔ ꯀꯩꯅꯣ, 724 ꯍꯥꯏꯕ 2010ꯗ ꯔꯦꯖꯤꯁꯇꯥꯔ ꯇꯧꯕ ꯑꯁꯤꯒꯨꯝꯕ ꯔꯦꯖꯤꯁꯇꯥꯔ ꯕꯣꯗꯤꯁꯤꯡꯗ ꯁꯤꯒꯤꯃꯛꯇꯗ ꯊꯣꯛꯄꯤꯔꯛꯄ ꯑꯗꯨꯒꯨꯝꯕ ꯀꯥꯔꯗ ꯑꯃꯒ ꯑꯩꯈꯣꯏꯅ ꯐꯪꯖꯩ꯫ ꯑꯗꯨꯒ ꯃꯃꯥꯡꯗꯁꯨ ꯈꯕꯔꯗꯁꯨ ꯌꯥꯎꯈ꯭ꯔꯦꯅ ꯍꯥꯏ꯫ ꯍꯥꯏꯔꯤꯕ ꯄꯣꯠ ꯑꯗꯨ, ꯍꯣꯏ, ꯃꯈꯣꯏꯒꯤ ꯑꯣꯏꯕ ꯇꯣꯉꯥꯟꯕ ꯊꯕꯛ ꯑꯃ ꯇꯧꯖꯈꯤꯕꯗꯗꯤ ꯑꯩꯈꯣꯏ ꯀꯔꯤꯒꯨꯝꯕ ꯑꯃꯠꯇ ꯂꯩꯖꯗꯦ꯫ ꯇꯧꯕꯇꯕꯨ ꯍꯥꯏꯔꯤꯕ ꯑꯩꯈꯣꯏꯒꯤ ꯔꯦꯖꯤꯁꯇꯥꯔ ꯕꯣꯗꯤ ꯑꯁꯤꯒꯤ ꯑꯣꯜ ꯃꯅꯤꯄꯨꯔ ꯑꯁꯥ ꯋꯥꯀꯔ ꯌꯨꯅꯤꯌꯟ ꯍꯥꯏꯔꯤꯕ ꯑꯁꯤꯒꯤ ꯑꯩꯈꯣꯏꯒꯤ ꯄ꯭ꯔꯁꯤꯗꯦꯟꯅꯦꯅ ꯃꯁꯥꯅ ꯍꯥꯏꯖꯕ TH ꯄꯨꯔꯅꯤꯃꯥꯁꯤ ꯗꯦꯕꯤ ꯍꯥꯏꯗꯅ ꯑꯗꯨꯒꯨꯝꯕ ꯄ꯭ꯔꯁꯤꯗꯦꯟ ꯑꯃꯅ ꯀꯧꯕꯅꯤ ꯍꯥꯏꯕ ꯃꯤꯇꯤꯡ ꯑꯗꯨ ꯇꯁꯦꯡꯅ ꯃꯗꯨꯒꯤ ꯋꯥꯐꯝꯗꯨꯗ ꯑꯩꯈꯣꯏ ꯈꯤꯇꯪ ꯁꯦꯡꯗꯣꯛꯄ ꯄꯥꯝꯖꯩ꯫ ꯍꯥꯏꯕꯗꯤ ꯔꯦꯖꯤꯁꯇꯥꯔ ꯕꯣꯗꯤꯗꯣ ꯌꯥꯎꯗꯕꯤꯗ ꯇꯣꯉꯥꯟꯕ ꯃꯣꯏꯒꯤ ꯄ꯭ꯂꯦꯠꯐꯣꯝ ꯑꯃ ꯇꯧꯔꯒ ꯇꯧꯕꯤꯕ ꯃꯇꯝꯗꯗꯤ ꯑꯩꯈꯣꯏ ꯀꯔꯤꯝꯇ ꯑꯊꯤꯡꯕ ꯂꯩꯇꯦ꯫ ꯍꯥꯏꯔꯤꯕ ꯄꯥꯡꯊꯣꯛꯀꯅꯤ ꯍꯥꯏꯔꯤꯕ ꯑꯩꯈꯣꯏꯒꯤ ꯀꯩꯅꯣꯁꯤꯡꯗꯨꯗ ꯑꯩꯈꯣꯏꯒꯤ ꯆꯤꯐ ꯒꯦꯁꯀꯤ ꯐꯝꯐꯝ ꯂꯥꯡꯗ ꯐꯝꯒꯗꯕ ꯑꯃꯗꯤ ꯖꯦꯅꯔꯦꯜ ꯁꯦꯀ꯭ꯔꯦꯇꯔꯤ ꯑꯣꯏꯅ AITCꯒꯤ, ꯑꯗꯒꯤ ꯑꯩꯈꯣꯏ ꯄ꯭ꯔꯁꯤꯗꯦꯟ ꯑꯣꯏꯅ ꯏꯀꯥꯏ ꯈꯨꯝꯅꯖꯔꯤꯕ ꯉꯁꯤꯃꯛꯀꯤ ꯑꯆꯧꯕ CSOꯒꯤ ꯄ꯭ꯔꯁꯤꯗꯦꯟ ꯑꯣꯏꯕꯤꯔꯤꯕ ꯐꯨꯔꯥꯏꯂꯥꯛꯄꯝ ꯅꯟꯗꯣ ꯂꯨꯋꯥꯡꯁꯨ ꯍꯥꯏꯔꯤꯕ ꯄ꯭ꯔꯁꯤꯗꯦꯟꯒꯤ ꯐꯝꯐꯝ ꯂꯥꯡꯗ ꯐꯝꯅꯕꯒꯤ ꯑꯗꯨꯒꯨꯝꯕ ꯌꯥꯎꯕ ꯑꯩꯈꯣꯏ ꯀꯥꯔꯗꯅꯦꯕ, ꯏꯟꯚꯥꯏꯇꯤꯁ ꯀꯥꯔꯗꯅꯤ꯫ ꯍꯥꯏꯔꯤꯕ ꯏꯟꯚꯥꯏꯇꯤꯁ ꯀꯥꯔꯗꯁꯦ ꯑꯁꯤꯃꯛꯁꯨ ꯇꯁꯦꯡꯅ ꯍꯥꯏꯔꯀꯥꯟꯗ ꯀꯔꯝꯍꯥꯏꯅ ꯇꯧꯔꯒ ꯇꯧꯕꯅꯣ, ꯑꯩꯈꯣꯏ ꯁꯤꯃꯒꯤꯗꯤ ꯑꯩꯈꯣꯏ ꯊꯣꯏꯅ ꯈꯜꯂꯨꯗ꯭ꯔꯦ꯫ ꯇꯧꯕꯇꯕꯨ ꯄ꯭ꯔꯁꯤꯗꯦꯟ ꯄꯨꯔꯅꯤꯃꯥꯁꯤ ꯍꯥꯏꯔꯤꯕ ꯅꯨꯄꯤ ꯑꯁꯤ ꯑꯩꯈꯣꯏꯒꯤ ꯑꯁꯥꯅꯤ꯫ ꯑꯩꯈꯣꯏꯒꯤ 2015-16ꯒꯤ ꯃꯇꯝꯗꯨꯗ ꯃꯥꯁꯤ ꯑꯗꯨ ꯐꯥꯎꯕꯗ ꯄ꯭ꯔꯁꯤꯗꯦꯟ ꯑꯣꯏꯅ ꯄꯨꯕꯤꯔꯝꯃꯤ꯫ ꯑꯗꯨꯗꯒꯤ ꯑꯩꯈꯣꯏꯒꯤ ꯑꯣꯜ ꯏꯟꯗꯤꯌꯥ ꯇ꯭ꯔꯦꯗ ꯌꯨꯅꯤꯌꯟ ꯀꯣꯡꯒ꯭ꯔꯦꯁꯀꯤ ꯑꯣꯏꯕ ꯖꯦꯅꯔꯦꯜ ꯁꯦꯀ꯭ꯔꯦꯇꯔꯤ ꯕꯤꯖꯌꯂꯛꯁꯃꯤ ꯗꯦꯕꯤ ꯂꯦꯡꯕꯤꯔꯛꯇꯅ ꯑꯆꯧꯕ ꯑꯩꯈꯣꯏꯒꯤ ꯀꯟꯚꯦꯟꯁꯟ ꯑꯃ ꯃꯣꯏꯔꯥꯡꯒꯤ IMA ꯍꯣꯜꯗ ꯄꯥꯡꯊꯣꯛꯄ ꯃꯇꯝꯗꯨꯗ ꯃꯥꯁꯤ ꯂꯥꯛꯇꯕꯅ ꯃꯔꯝ ꯑꯣꯏꯗꯅ ꯑꯩꯈꯣꯏꯒꯤ ꯃꯇꯝꯗꯨꯗ ꯄ꯭ꯔꯁꯤꯗꯦꯟ ꯑꯃꯁꯨꯡ ꯁꯦꯀ꯭ꯔꯦꯇꯔꯤꯁꯦ ꯑꯩꯈꯣꯏ ꯁꯤꯟꯕꯒꯤ ꯃꯇꯝ ꯑꯣꯏꯗꯅ ꯍꯥꯏꯔꯤꯕ ꯑꯩ ꯐꯝꯖꯔꯤꯕ ꯑꯩ ꯏꯁꯥꯃꯛ ꯄ꯭ꯔꯁꯤꯗꯦꯟ ꯑꯣꯏꯅ ꯁꯤꯟꯕꯤ ꯃꯤꯌꯥꯝꯗꯨꯅ, ꯑꯗꯨꯒ ꯁꯒꯨꯟꯇꯂꯥ ꯍꯥꯏꯗꯅ ꯌꯥꯏꯔꯤꯄꯣꯛꯇꯒꯤ ꯑꯩꯒꯤ ꯏꯃꯥꯟꯅꯕꯤ ꯑꯃ ꯁꯦꯀ꯭ꯔꯦꯇꯔꯤ ꯑꯣꯏꯅ ꯁꯤꯜꯂꯤ꯫ ꯃꯇꯝꯗꯨꯗ ꯑꯩꯈꯣꯏꯒꯤ ꯏꯊꯛ ꯊꯣꯡꯕ ꯃꯌꯥꯝꯁꯨ ꯂꯩꯔꯤ, ꯁꯦꯀ꯭ꯔꯦꯇꯔꯤ ꯄ꯭ꯔꯁꯤꯗꯦꯟꯁꯦ ꯈꯔ ꯈꯔ ꯂꯤꯕꯅ ꯄꯥꯏꯕꯤꯌꯨ, ꯑꯩꯈꯣꯏ ꯃꯇꯝ ꯂꯥꯛꯑꯀꯥꯟꯗ ꯄꯥꯏꯖꯒꯦ ꯍꯥꯏꯗꯅ ꯇꯧꯗꯅ ꯑꯩꯈꯣꯏ ꯃꯁꯦꯟꯁꯦ ꯈꯔ ꯍꯥꯏꯅ ꯈꯣꯠꯅꯗꯅ ꯑꯗꯨꯝ ꯂꯩꯔꯒꯁꯨ ꯃꯇꯝꯗꯨꯗ ꯑꯩꯈꯣꯏ ꯐꯣꯔꯃꯦꯜ ꯑꯣꯏꯅ ꯊꯕꯛꯁꯦ ꯇꯧꯕ ꯉꯝꯈꯤꯗꯗꯅ ꯑꯩꯈꯣꯏ ꯃꯇꯝꯗꯨꯗ ꯑꯗꯨꯝ ꯇꯧꯗꯅ ꯂꯩꯈ꯭ꯔꯦ꯫ ꯂꯩꯈ꯭ꯔꯒꯁꯨ ꯑꯩꯈꯣꯏꯒꯤ ꯊꯕꯛꯇꯤ ꯄꯥꯡꯊꯣꯛꯇ ꯌꯥꯗꯕꯅꯤꯅ ꯑꯩꯈꯣꯏꯒꯤ ꯄꯨꯔꯤꯕ ꯑꯩꯈꯣꯏꯁꯤꯅ ꯑꯗꯨꯝ ꯆꯦꯟꯖꯔꯒ ꯉꯁꯤ ꯐꯥꯎꯕꯗ ꯑꯩꯈꯣꯏꯒꯤ ꯁ꯭ꯇꯦꯠ ꯒꯚꯔꯟꯃꯦꯟꯗ ꯇꯥꯟꯕ ꯌꯥꯕ ꯀꯌꯥ, ꯑꯗꯒꯤ ꯗꯤꯄꯥꯔꯠꯃꯦꯟꯗ ꯇꯥꯟꯕ ꯌꯥꯕ ꯀꯌꯥ ꯇꯥꯟꯗꯅ ꯑꯩꯈꯣꯏꯁꯦ ꯍꯣꯠꯅꯗꯅ ꯂꯥꯛꯆꯕꯅꯦ꯫ ꯑꯗꯨꯅ ꯍꯧꯖꯤꯛ ꯍꯧꯖꯤꯛꯁꯨ ꯑꯩꯈꯣꯏ ꯐꯣꯔꯃꯦꯜ ꯑꯣꯏꯕ ꯑꯩꯈꯣꯏꯒꯤ ꯅꯤꯌꯣꯝ ꯆꯨꯝꯅ ꯃꯇꯝ ꯃꯇꯝꯒꯤ ꯊꯥ ꯆꯍꯤꯒꯤ ꯑꯣꯏꯕ ꯑꯩꯈꯣꯏ ꯃꯤꯐꯝ ꯐꯝꯗꯅ ꯑꯩꯈꯣꯏꯒꯤ ꯊꯥꯐꯝ ꯊꯣꯛꯄ ꯔꯤꯄꯣꯔꯠ ꯊꯥꯗꯅ ꯌꯥꯝꯅ ꯃꯇꯤꯡ ꯂꯩꯕ ꯑꯗꯨꯒꯨꯝꯕ ꯌꯨꯅꯤꯌꯟ ꯑꯃ ꯂꯩꯔꯤ ꯍꯥꯏꯅ ꯑꯩ ꯉꯁꯤ ꯄ꯭ꯔꯦꯁ ꯃꯦꯗꯤꯌꯥꯒꯤ ꯃꯇꯦꯡ ꯂꯧꯖꯔꯒ ꯑꯩꯈꯣꯏꯒꯤ ꯑꯁꯥꯁꯤꯡꯒꯤ ꯃꯐꯝꯗ ꯊꯝꯖꯔꯤ꯫ ꯑꯗꯨꯕꯨ ꯆꯃꯝꯅꯕ ꯀꯌꯥ ꯂꯩꯔꯒꯁꯨ ꯑꯩꯈꯣꯏ ꯉꯁꯤ ꯑꯩꯈꯣꯏꯅ ꯁꯦꯡꯗꯣꯛꯆꯔꯤꯕ ꯑꯁꯤꯗꯤ ꯇꯁꯦꯡꯅ ꯑꯩꯈꯣꯏꯒꯤ ꯑꯣꯏꯕ ꯇꯧꯔꯤꯕ, ꯍꯥꯏꯗꯤ ꯉꯁꯤꯃꯛ ꯃꯥꯌꯣꯛꯅꯔꯤꯕ ꯂꯥꯟꯒꯤ ꯌꯥꯝꯅ ꯑꯩ ꯏꯁꯥꯃꯛꯁꯨ ꯄꯦꯔꯤꯐꯦꯔꯤ ꯑꯦꯔꯤꯌꯥꯗ ꯂꯩꯕꯅ ꯂꯥꯟꯒꯤ ꯑꯆꯧꯕ ꯆꯩꯊꯦꯡ ꯐꯪꯂꯤꯕ ꯃꯤꯑꯣꯏ ꯑꯃꯅꯤ꯫ ꯃꯔꯝ ꯑꯗꯨꯅ ꯑꯩꯈꯣꯏꯅ ꯖꯦꯅꯔꯦꯜ ꯕꯣꯗꯤ ꯑꯃ ꯐꯝꯗꯅ ꯑꯩꯈꯣꯏꯒꯤ ꯆꯞ ꯆꯥꯕ ꯑꯩꯈꯣꯏꯒꯤ ꯃꯤꯌꯥꯝꯗ ꯈꯪꯅ ꯎꯠꯊꯣꯛꯇꯅ ꯇꯧꯒꯗꯕ ꯑꯗꯨꯒꯨꯝꯕ ꯑꯩꯈꯣꯏ ꯐꯪꯁꯟ ꯑꯗꯨꯗꯤ ꯑꯩꯈꯣꯏ ꯇꯧꯕ ꯉꯝꯗꯦ꯫ ꯃꯔꯝꯗꯤ ꯉꯁꯤ ꯉꯁꯤ ꯑꯣꯏꯔꯤꯕ ꯑꯩꯈꯣꯏꯒꯤ ꯔꯤꯂꯤꯐ ꯀꯦꯝꯞꯇ ꯀꯌꯥ ꯑꯃ ꯑꯩꯈꯣꯏꯒꯤ ꯑꯁꯥꯁꯤꯡ ꯂꯩꯔꯤꯕꯅꯤ꯫ ꯂꯥꯛꯄꯤꯔꯣ, ꯀꯩꯅꯣꯒꯤꯗꯣ, ꯉꯁꯥꯏꯒꯤ ꯑꯃ ꯀꯧꯕꯗꯣ꯫ ꯑꯗꯨꯅ ꯍꯌꯦꯡꯃꯛ ꯀꯧꯔꯤꯕ ꯃꯤꯇꯤꯡ ꯑꯁꯦ ꯑꯩꯈꯣꯏꯅ ꯊꯤꯡꯕꯗꯤ ꯑꯩꯈꯣꯏꯒꯤ ꯀꯩꯅꯣ ꯅꯠꯆꯗꯦ꯫ ꯇꯧꯕꯇꯕꯨ ꯑꯩꯈꯣꯏꯅ ꯆꯠꯅꯔꯣꯏ ꯍꯥꯏꯕꯗꯤ ꯑꯩꯈꯣꯏꯒꯤ ꯔꯦꯖꯤꯁꯇꯥꯔ ꯅꯝꯕꯔꯁꯤ ꯇꯧꯔꯒ ꯃꯤꯇꯤꯡꯗꯨ ꯀꯧꯔꯛꯄꯅꯤꯅ ꯑꯩꯈꯣꯏꯅ ꯀꯧꯈꯤꯕ ꯃꯤꯇꯤꯡ ꯑꯃꯠꯇ ꯂꯩꯇꯦ ꯍꯥꯏꯕꯁꯦ ꯑꯩꯈꯣꯏ ꯃꯅꯤꯄꯨꯔꯒꯤ ꯑꯁꯥꯁꯤꯡꯒꯤ ꯃꯐꯝꯗ ꯑꯩꯈꯣꯏꯒꯤ ꯇꯔꯞꯇꯒꯤ ꯈꯪꯍꯟꯖꯕ ꯑꯃꯁꯨꯡ ꯁꯦꯡꯗꯣꯛꯆꯕ ꯋꯥꯐꯝꯗꯨꯅꯤ ꯊꯝꯖꯔꯤꯕ꯫ ꯑꯗꯨꯕꯨ ꯃꯈꯥ ꯇꯥꯔꯛꯄꯗ ꯑꯩꯈꯣꯏꯒꯤ ꯑꯁꯥꯒꯤ ꯌꯨꯅꯤꯌꯟꯒꯤ ꯃꯥꯏꯀꯩꯗꯁꯨ ꯑꯩꯈꯣꯏꯅ ꯊꯝꯖꯅꯤꯡꯕ ꯈꯔꯗꯪꯗꯤ ꯑꯩꯈꯣꯏ ꯍꯥꯞꯆꯒꯦ꯫ ꯑꯩꯈꯣꯏ ꯑꯁꯥ ꯌꯨꯅꯤꯌꯟ ꯑꯁꯤ ꯅꯨꯄꯤ ꯈꯛꯇꯒꯤ ꯑꯣꯏꯕ, ꯍꯥꯏꯕꯗꯤ ꯉꯁꯤ ꯉꯁꯤꯃꯛ ꯑꯩꯈꯣꯏꯒꯤ ꯍꯦꯜꯊꯀꯤ ꯃꯔꯝꯗ ꯌꯥꯝꯅ, ꯍꯥꯏꯗꯤ, ꯑꯆꯧꯕ ꯊꯧꯗꯥꯡ ꯂꯧꯔꯀꯥꯟꯗ ꯃꯤꯌꯥꯝꯅ ꯑꯩꯈꯣꯏꯕꯨ ꯑꯩꯈꯣꯏ ꯑꯆꯧꯕ ꯊꯥꯛꯇ ꯊꯥꯡꯒꯠꯄꯤꯗꯅ ꯑꯩꯈꯣꯏ ꯑꯣꯅꯔꯦꯔꯤꯌꯝ ꯐꯪꯕꯁꯨ ꯅꯠꯇꯕ, ꯑꯩꯈꯣꯏ ꯏꯟꯁꯦꯟꯇꯤꯞ ꯈꯔ ꯈꯔ ꯐꯪꯖꯔꯒ ꯇꯧꯔꯤꯕꯁꯦ, ꯑꯩꯈꯣꯏꯒꯤ ꯏꯔꯝꯗꯝꯁꯤꯗ ꯑꯩꯈꯣꯏꯒꯤ ꯃꯃꯥ ꯑꯣꯏꯕꯤꯁꯤꯡ ꯑꯃꯗꯤ ꯑꯉꯥꯡ ꯑꯣꯏꯔꯛꯀꯗꯧꯕꯁꯤꯡ ꯑꯃꯗꯤ ꯑꯉꯥꯡ ꯑꯣꯏꯔꯛꯏꯕꯁꯤꯡꯗꯨꯅ ꯃꯄꯨꯡ ꯃꯔꯩ ꯐꯥꯔꯀꯥꯟꯗ ꯅꯥꯗ ꯌꯦꯛꯇꯕ ꯑꯗꯨꯒꯨꯝꯕ ꯁꯃꯥꯖ ꯑꯃ ꯑꯣꯏꯅꯕꯒꯤꯗꯃꯛꯇ ꯑꯆꯧꯕ ꯊꯧꯗꯥꯡ ꯂꯧꯔꯤ ꯍꯥꯏꯕꯁꯦ ꯑꯩꯈꯣꯏ ꯑꯁꯥꯁꯤꯡꯒꯤ ꯑꯆꯧꯕ ꯔꯣꯜꯅꯤ ꯍꯥꯏꯕꯁꯦ ꯑꯩ ꯉꯁꯤ ꯃꯤꯌꯥꯝꯒꯤ ꯃꯐꯝꯗ ꯑꯃꯗꯤ ꯑꯩꯈꯣꯏꯒꯤ ꯑꯁꯥꯁꯤꯡꯒꯤ ꯃꯐꯝꯗ ꯑꯩꯈꯣꯏ ꯍꯥꯏꯔꯤꯕ ꯋꯥꯐꯝꯁꯤ ꯊꯝꯖꯔꯤ꯫ ꯑꯗꯨꯒ ꯑꯩꯈꯣꯏꯅ ꯍꯥꯏꯔꯤꯕ ꯍꯌꯦꯡꯒꯤ ꯄ꯭ꯔꯣꯒ꯭ꯔꯥꯝ ꯑꯁꯤ ꯇꯧꯕ ꯑꯃꯁꯨꯡ ꯇꯧꯗꯕ ꯑꯗꯨ ꯁꯤꯟꯕꯤꯔꯤꯕꯁꯤꯡꯗꯨꯒꯤ ꯃꯥ ꯃꯥꯒꯤ ꯗꯥꯏꯇꯅꯤ꯫ ꯇꯧꯕꯇꯕꯨ ꯍꯥꯏꯔꯤꯕ ꯌꯨꯅꯤꯌꯟ ꯑꯩꯈꯣꯏ ꯔꯦꯖꯤꯁꯇꯥꯔ ꯅꯝꯕꯔ 724 ꯍꯥꯏꯔꯤꯕ ꯔꯦꯖꯤꯁꯇꯥꯔ ꯕꯣꯗꯤꯁꯤꯅꯗꯤ ꯃꯤꯇꯤꯡ ꯀꯧꯕ ꯂꯩꯇꯦ ꯍꯥꯏꯕꯁꯤ ꯑꯩ ꯃꯤꯌꯥꯝꯒꯤ ꯃꯐꯝꯗ ꯑꯃꯗꯤ ꯑꯣꯜ ꯃꯅꯤꯄꯨꯔ ꯑꯁꯥ ꯋꯥꯔꯀꯔꯁꯤꯡꯒꯤ ꯃꯐꯝꯗ ꯑꯩ ꯈꯪꯍꯟꯖꯔꯤ ꯍꯥꯏꯕꯁꯤ ꯊꯝꯖꯔꯤ꯫ ꯑꯁꯥꯁꯦ ꯄꯨꯂꯞꯅ ꯀꯌꯥꯝ 4009 ꯁꯤꯒꯤ ꯃꯊꯛꯇ ꯑꯩꯈꯣꯏ ꯈꯔꯗꯤ ꯍꯦꯟꯒꯠꯂꯦ꯫ ꯑꯩꯈꯣꯏ ꯆꯞ ꯆꯥꯅ ꯑꯗꯨ ꯈꯪꯗꯦ, ꯀꯩꯅꯣꯗ ꯒꯣꯔꯃꯦꯟꯒꯤ ꯑꯣꯏꯕ ꯄꯣꯠꯅꯤꯅ, ꯑꯔꯕꯥꯟꯒꯤ ꯑꯣꯏꯕ ꯍꯥꯞꯄꯤꯕꯗꯨ ꯀꯌꯥꯝ ꯍꯥꯞꯄꯝꯅꯣ ꯈꯣꯠꯂꯝꯅꯣ ꯍꯥꯏꯕꯗꯨꯃꯗꯤ ꯑꯩꯁꯨ ꯆꯞ ꯆꯥꯅꯗꯤ ꯈꯪꯖꯗ꯭ꯔꯦ꯫ ꯑꯗꯨꯒ 4000ꯒꯤ ꯃꯊꯛꯇꯗꯤ ꯂꯩꯔꯦ꯫ ꯑꯗꯨ ꯃꯣꯏꯅ ꯊꯥ ꯑꯃꯗ ꯐꯪꯉꯤꯁꯦ ꯄꯩꯁꯥ ꯀꯌꯥꯅꯦꯕ? 3000? 3000ꯁꯦ, 2000 ꯑꯃꯅ ꯑꯩꯈꯣꯏ ꯁ꯭ꯇꯦꯠ ꯒꯚꯔꯟꯃꯦꯟꯠꯅ ꯄꯤꯕ ꯅꯠꯇꯦ, ꯁꯦꯟꯇ꯭ꯔꯦꯜ ꯒꯚꯔꯟꯃꯦꯟꯠꯅ ꯑꯩꯈꯣꯏꯒꯤ ꯃꯇꯝ ꯃꯇꯝꯒꯤ ꯑꯣꯏꯕ ꯑꯩꯈꯣꯏꯒꯤ ꯂꯩꯔꯤ ꯀꯦꯇꯥꯒꯣꯔꯤ ꯃꯌꯥꯝ ꯑꯃ ꯑꯩꯈꯣꯏ ꯑꯁꯥꯁꯤꯡꯒꯤ ꯑꯩꯈꯣꯏ ꯊꯕꯛ ꯇꯧꯔꯤꯕꯁꯦ ꯀꯃꯤꯇꯤꯗ, ꯀꯃꯤꯇꯤ ꯃꯤꯇꯤꯡ ꯇꯧꯕꯒꯤ, ꯑꯗꯒꯤ ꯑꯩꯈꯣꯏꯒꯤ ꯏꯅꯥꯏꯁꯟꯒꯤ ꯍꯥꯏꯅ ꯇꯣꯉꯥꯟ ꯇꯣꯉꯥꯟꯕ ꯃꯆꯦꯠ ꯃꯌꯥꯝꯁꯤꯅ ꯄꯨꯟꯁꯤꯜꯂꯒ 2000 ꯁꯥꯕꯅꯦꯕ꯫ ꯈꯨꯠꯂꯥꯏꯁꯤꯗꯤ 1300꯫ ꯁ꯭ꯇꯦꯠ CCI ꯂꯨꯄꯥ 1000ꯁꯤꯒ 3000ꯁꯦ ꯍꯧꯖꯤꯛ ꯍꯧꯖꯤꯛꯇꯤ ꯐꯪꯉꯒ ꯂꯩꯔꯦ꯫ ꯑꯗꯨꯅ ꯃꯈꯥ ꯇꯥꯕꯗ ꯑꯩꯈꯣꯏ ꯋꯥꯐꯝ ꯑꯝꯇꯪꯒ, ꯑꯩꯈꯣꯏꯒꯤ ꯌꯥꯝꯅꯗꯤ ꯃꯤꯌꯥꯝꯗꯁꯨ ꯈꯪꯍꯟꯅꯕꯒꯤ ꯑꯩꯈꯣꯏ ꯑꯆꯧꯕ ꯃꯤꯇꯤꯡ ꯑꯃ ꯈꯨꯗꯣꯡꯆꯥꯕ ꯂꯩꯇꯕꯒꯤ ꯑꯗꯨꯒꯨꯝꯕ ꯑꯩꯈꯣꯏ ꯄ꯭ꯔꯦꯁ ꯃꯤꯠꯁꯤꯗ ꯈꯨꯗꯣꯡꯆꯥꯕ ꯂꯧꯖꯔꯒ ꯑꯩꯈꯣꯏꯒꯤ ꯑꯣꯜ ꯃꯅꯤꯄꯨꯔ ꯑꯁꯥ ꯋꯥꯔꯀꯔꯒꯤ ꯑꯩꯈꯣꯏ ꯃꯦꯝꯕꯔꯁꯤꯡꯅ ꯈꯪꯕꯤꯒꯗꯕ ꯑꯃꯅ, ꯑꯩꯈꯣꯏ ꯅꯨꯄꯤ ꯉꯥꯛꯇꯒꯤ ꯑꯣꯏꯕ, ꯑꯁꯥ ꯉꯥꯛꯇꯒꯤ ꯑꯣꯏꯕ ꯑꯩꯈꯣꯏ ꯌꯨꯅꯤꯌꯟꯅꯤ꯫ ꯃꯇꯝ ꯑꯃꯗ ꯑꯩꯈꯣꯏꯒꯤ ꯒꯥꯏꯗ ꯇꯧꯕꯤꯅꯕꯒꯤꯗꯃꯛꯇ AITCꯒꯤ ꯂꯤꯗꯔ ꯀꯌꯥꯅ ꯒꯥꯏꯗ ꯇꯧꯕꯤꯔꯝꯃꯦ꯫ ꯂꯣꯏꯅꯅ ꯑꯩꯈꯣꯏꯒꯤ ꯐꯤꯔꯦꯞ ꯑꯃ ꯍꯧꯖꯤꯛꯁꯦ ꯂꯩꯔꯦ ꯍꯥꯏꯅ ꯑꯩꯈꯣꯏꯒꯤ ꯂꯧꯖꯔꯀꯥꯟꯗ ꯁ꯭ꯇꯦꯠꯀꯤ ꯑꯣꯏꯕ ꯏꯟꯁꯦꯟꯇꯤꯞ ꯌꯥꯝꯕ ꯌꯥꯝꯗꯕ 1000 ꯍꯥꯞꯄꯤꯗꯅ ꯑꯩꯈꯣꯏꯒꯤ ꯐꯪꯐꯝ ꯊꯣꯛꯄ ꯈꯔꯗꯤ ꯐꯪꯉꯦ ꯍꯥꯏꯅ ꯂꯧꯖꯔꯀꯥꯟꯗ ꯑꯩꯈꯣꯏ ꯅꯨꯄꯤ ꯈꯛꯇꯒꯤ, ꯑꯁꯥ ꯈꯛꯇꯒꯤ ꯑꯣꯏꯕ ꯑꯗꯨꯒꯨꯝꯕ ꯌꯨꯅꯤꯌꯟꯁꯦ ꯌꯪ ꯌꯪ ꯂꯥꯎꯅ ꯆꯪꯁꯤꯟꯃꯤꯟꯅꯁꯤ ꯍꯥꯏꯕ ꯋꯥꯐꯝꯗꯨꯃ ꯊꯝꯖꯔꯒ, ꯃꯁꯤꯗ ꯑꯩꯈꯣꯏꯒꯤ ꯌꯥꯝꯅꯗꯤ ꯃꯇꯤꯡ ꯂꯩꯕ ꯑꯣꯔꯒꯅꯥꯏꯖꯦꯁꯟ, ꯍꯥꯏꯗꯤ CSO ꯑꯆꯧꯕ ꯑꯃ ꯑꯣꯏꯔꯤꯕ ꯑꯣꯜ ꯃꯅꯤꯄꯨꯔ, ꯀꯩꯅꯣ, ꯀꯔꯤ, ꯀ꯭ꯂꯕ ꯑꯣꯔꯒꯅꯥꯏꯖꯦꯁꯟ ꯑꯃꯨꯀꯣꯒꯤ ꯄ꯭ꯔꯁꯤꯗꯦꯟ, ꯑꯗꯒꯤ ꯑꯩꯈꯣꯏ CPIꯒꯤ ꯑꯣꯏꯅ ꯁꯦꯀ꯭ꯔꯦꯇꯔꯤ ꯑꯣꯏꯅ ꯄꯨꯕꯤꯔꯝꯃꯕ, ꯍꯧꯖꯤꯛꯇꯤ ꯀꯔꯤ ꯑꯣꯏꯅ ꯄꯨꯔꯕꯅꯣ ꯈꯪꯗꯦ, ꯃꯤꯡ ꯑꯣꯏꯅ ꯄꯟꯖꯔꯕꯗ ꯏꯀꯥꯏ ꯈꯨꯝꯅꯖꯔꯤꯕ ꯑꯩꯈꯣꯏ ꯇꯥꯃꯣ ꯁꯣꯇꯤꯟ ꯀꯨꯃꯥꯔ, ꯃꯣꯏꯅ ꯑꯩꯈꯣꯏꯒꯤ ꯑꯁꯥꯁꯤꯡꯒꯤ ꯃꯔꯛꯁꯤꯗ, ꯍꯥꯏꯗꯤ ꯑꯁꯥꯁꯤꯡꯁꯦ ꯃꯄꯨꯡ ꯐꯥꯅꯕ ꯃꯇꯦꯡ ꯄꯥꯡꯕꯗꯤ ꯄꯥꯡꯕꯤꯔꯛꯎ꯫ ꯂꯣꯏꯅꯅ ꯑꯩꯈꯣꯏꯒꯤ ꯑꯁꯥꯁꯤꯡꯁꯤꯕꯨ ꯈꯥꯏꯕꯨꯡ ꯈꯥꯏꯕꯨꯡ ꯇꯥꯗꯅ, ꯍꯥꯏꯗꯤ ꯑꯩꯈꯣꯏꯕꯨ ꯃꯆꯦꯠ ꯃꯆꯦꯠ ꯇꯥꯍꯜꯂꯒ ꯌꯥꯝꯅ ꯌꯨꯅꯤꯇꯤ ꯑꯣꯏꯗꯕ ꯄꯣꯠꯇ ꯂꯥꯛꯅꯕꯒꯤ ꯐꯤꯕꯝꯗꯤ ꯇꯧꯕꯤꯒꯅꯨ ꯍꯥꯏꯕ ꯋꯥꯐꯝꯁꯤꯃꯁꯨ ꯑꯩꯅ ꯉꯁꯤꯒꯤ ꯃꯦꯗꯤꯌꯥꯒꯤ ꯈꯨꯗꯣꯡꯆꯥꯕ ꯂꯧꯔꯒ ꯑꯩ ꯃꯁꯤꯃꯇꯪꯒ ꯊꯝꯖꯒꯦ꯫